ꯂꯩꯔꯤꯕ ꯑꯣꯐꯤꯁꯥꯔꯁꯤꯡꯒꯤ ꯃꯔꯛꯇꯁꯨ ꯑꯗꯨꯝ ꯃꯕꯨꯛꯆꯦꯜ ꯁꯦꯡꯕ, ꯃꯤꯌꯥꯝ ꯈꯟꯕꯁꯨ ꯑꯗꯨꯝ ꯃꯌꯥꯝ ꯌꯥꯎꯔꯤꯀꯣ꯫ ꯑꯗꯨꯕꯨ ꯂꯩꯔꯤꯕ ꯄꯣꯠꯁꯛꯁꯤ ꯑꯗꯨꯝ ꯒꯥꯔꯤ ꯍꯦꯛ ꯈꯥꯝꯕꯒ ꯑꯩ ꯃꯤꯅꯤꯁꯇꯔ ꯃꯆꯥꯅꯤ, ꯑꯩ MLA ꯃꯆꯥꯅꯤ ꯍꯥꯏꯔꯗꯤ ꯑꯗꯨꯝ ꯑꯩ ꯆꯦꯛ ꯇꯧꯔꯝꯗꯧ ꯃꯥꯟꯗꯦꯅ ꯈꯟꯕꯗꯣꯀꯣ꯫ ꯑꯗꯨꯕꯨ ꯁꯤꯗꯩꯗ ꯉꯁꯥꯏꯒꯤ ꯃꯤꯅꯤꯁꯇꯔꯅ ꯑꯃꯨꯛ ꯉꯁꯥꯏꯒꯤ MLAꯒꯤ ꯃꯆꯥ ꯑꯣꯏꯒꯦꯔꯥ, ꯃꯤꯅꯤꯁꯇꯔꯒꯤ ꯃꯆꯥ ꯑꯣꯏꯒꯦꯔꯥ, ꯆꯍꯤ ꯁꯨꯗꯅ ꯉꯁꯥꯏꯒꯤ ꯒꯥꯔꯤ ꯊꯧꯕ, ꯆꯍꯤ ꯁꯨꯗꯅ ꯑꯃꯁꯨꯡ ꯌꯨ ꯊꯛꯂꯒ ꯒꯥꯔꯤ ꯊꯧꯕꯁꯤꯡ ꯐꯥꯕꯗ ꯑꯌꯥꯕ ꯄꯤꯗꯦꯒ ꯍꯥꯏꯕ ꯋꯥꯐꯝꯁꯤ ꯌꯥꯝ ꯐꯩꯀꯣ꯫ ꯑꯃꯨꯛꯇꯪ ꯑꯅꯧꯕ ꯆꯍꯤꯒꯤ ꯑꯅꯧꯕ ꯈꯨꯗꯣꯜ ꯑꯣꯏꯅ ꯀꯔꯝꯕ MLA, ꯀꯔꯝꯕ ꯃꯤꯅꯤꯁꯇꯔꯒꯤ MLAꯒꯤ ꯃꯆꯥꯅꯣ ꯑꯃꯨꯛꯇꯪ ꯃꯔꯥꯏꯕꯛ ꯊꯤꯕ ꯅꯠꯇ꯭ꯔꯒ ꯃꯔꯥꯏꯕꯛ ꯐꯕꯀꯣ, ꯑꯃꯨꯛꯇꯪꯗꯤ ꯌꯥꯎꯍꯟꯕꯤꯔꯀꯥꯟꯗ ꯃꯥꯟꯅꯕ ꯈꯨꯟꯅꯥꯏ ꯑꯃ ꯑꯣꯏꯅꯀꯣ, ꯂꯣꯁꯤ ꯐꯖꯅ ꯑꯩꯈꯣꯏ ꯆꯠꯍꯟꯕꯗꯣ ꯑꯩꯈꯣꯏ ꯑꯣꯏꯕ ꯑꯣꯏꯔꯁꯅꯨ ꯍꯥꯏꯅ ꯑꯩ ꯍꯧꯈꯤꯕ ꯑꯩꯈꯣꯏꯒꯤ ꯃꯅꯤꯄꯨꯔ ꯂꯩꯉꯥꯛꯀꯤ ꯗꯤꯄꯥꯔꯠꯃꯦꯟ ꯑꯣꯐ ꯇ꯭ꯔꯥꯟꯁꯄꯣꯔꯠ ꯑꯦꯟ ꯑꯩꯈꯣꯏꯒꯤ ꯏꯟꯗꯤꯌꯥꯟ ꯔꯦꯗ ꯀ꯭ꯔꯣꯁ ꯁꯣꯁꯥꯏꯇꯤ ꯑꯅꯤꯅ ꯈꯨꯠꯁꯝꯅꯔꯒ ꯁꯤꯟꯈꯤꯕ ꯑꯩꯈꯣꯏꯒꯤ 36ꯂꯛ ꯁꯨꯕ ꯅꯦꯁꯅꯦꯜ ꯔꯣꯗ ꯁꯦꯐꯇꯤ ꯃꯟꯊ 2025ꯀꯤ ꯊꯧꯔꯝ ꯍꯧꯗꯣꯛꯄꯒꯤ ꯊꯧꯔꯝꯗ ꯑꯩꯈꯣꯏꯒꯤ ꯃꯤꯅꯤꯁꯇꯔ ꯈꯥꯁꯨꯝ ꯕꯥꯁꯨꯝꯅ ꯐꯣꯡꯗꯣꯛꯈꯤꯕ ꯋꯥꯐꯝ, ꯃꯤꯅꯤꯁꯇꯔ MLAꯁꯤꯡꯒꯤ ꯃꯆꯥ ꯃꯁꯨ ꯑꯣꯏꯔꯕꯁꯨ ꯆꯍꯤ ꯁꯨꯗꯅ ꯑꯃꯗꯤ ꯅꯤꯌꯣꯝ ꯀꯥꯏꯅ ꯒꯥꯔꯤ ꯊꯧꯕꯁꯤꯡ ꯑꯦꯛꯁꯟ ꯂꯧꯈꯠꯀꯅꯤ ꯍꯥꯏꯕ ꯋꯥꯐꯝ ꯐꯣꯡꯗꯣꯛꯈꯤ ꯍꯥꯏꯕ ꯇꯥꯔꯦ꯫ ꯍꯥꯏꯔꯤꯕ ꯄꯥꯎꯁꯤ ꯇꯣꯉꯥꯟ ꯇꯣꯉꯥꯟꯕ ꯄꯥꯎꯆꯦꯁꯤꯡꯗꯁꯨ ꯐꯣꯡꯅꯔꯦ ꯑꯣꯖꯥ꯫ ꯍꯥꯏꯔꯤꯕ ꯄꯥꯎꯁꯤꯗ ꯑꯣꯖꯥ ꯑꯩꯈꯣꯏꯅ ꯑꯩꯈꯣꯏꯒꯤ ꯊꯝꯖꯅꯤꯡꯕ ꯋꯥꯐꯝꯁꯤ ꯍꯧꯖꯤꯛ ꯍꯧꯖꯤꯛ ꯃꯅꯤꯄꯨꯔꯒꯤ ꯃꯐꯝ ꯀꯌꯥꯗ ꯑꯩꯈꯣꯏꯒꯤ ꯁꯦꯀ꯭ꯌꯨꯔꯤꯇꯤ ꯐꯣꯔꯁꯁꯤꯡ, ꯑꯩꯈꯣꯏꯒꯤ ꯃꯔꯨꯑꯣꯏꯅ ꯃꯅꯤꯄꯨꯔꯒꯤ ꯁ꯭ꯇꯦꯠ ꯐꯣꯔꯁꯁꯤꯡ ꯁꯤꯖꯤꯟꯅꯔꯒ ꯑꯩꯈꯣꯏ ꯂꯝꯕꯤꯗ ꯆꯦꯛ ꯇꯧꯕ ꯈꯣꯠꯄꯒꯤ ꯊꯕꯛ ꯌꯥꯝ ꯀꯟꯅ ꯐꯖꯅ ꯆꯠꯊꯔꯤ꯫ ꯃꯁꯤꯗ ꯑꯩꯈꯣꯏꯒꯤ ꯄꯦꯁꯦꯟꯖꯔ ꯒꯥꯔꯤꯁꯤꯡꯗ ꯑꯩꯈꯣꯏꯒꯤ ꯉꯥꯏꯍꯥꯛ ꯈꯥꯝꯕ ꯀꯥꯟꯗ ꯑꯩꯈꯣꯏꯒꯤ ꯈꯨꯠ ꯁꯣꯛꯅꯕꯒꯤ ꯊꯧꯔꯝ ꯑꯃ ꯍꯦꯛ ꯍꯦꯛ ꯇꯧꯕꯁꯤ, ꯃꯁꯤꯅ ꯑꯩꯈꯣꯏꯒꯤ ꯆꯠꯊꯣꯛ ꯆꯠꯁꯤꯟ ꯇꯧꯔꯤꯕꯁꯤꯡꯗꯁꯨ ꯌꯥꯝ ꯗꯤꯁꯇꯔꯕꯦꯟꯁ ꯄꯤꯕ ꯑꯃꯁꯨ ꯑꯣꯏꯍꯜꯂꯦ ꯍꯥꯏꯕ ꯇꯥꯔꯦ꯫ ꯑꯗꯨꯒ ꯑꯩꯈꯣꯏꯒꯤ ꯃꯤꯅꯤꯁꯇꯔꯅ ꯐꯣꯡꯗꯣꯛꯂꯤꯕ ꯋꯥꯐꯝ, ꯑꯗꯨꯒ ꯃꯁꯤꯕꯨ ꯏꯝꯄ꯭ꯂꯤꯃꯦꯟ ꯇꯧꯗꯨꯅ ꯆꯠꯊꯔꯤꯕ ꯃꯇꯦꯡ ꯄꯥꯡꯂꯤꯕꯁꯤꯡꯁꯤꯅ ꯇꯧꯔꯤꯕ ꯃꯑꯣꯡꯁꯤꯒꯗꯤ ꯈꯤꯇꯪ ꯑꯩꯈꯣꯏ ꯌꯦꯡꯕꯗ ꯆꯥꯟꯅꯕ ꯈꯤꯇꯪ ꯋꯥꯠꯄꯒꯤ ꯃꯑꯣꯡꯗ ꯂꯩ ꯍꯥꯏꯕ ꯇꯥꯔꯦ ꯑꯣꯖꯥ꯫ ꯍꯥꯏꯔꯤꯕ ꯄꯥꯎ ꯑꯩꯈꯣꯏꯒꯤ ꯃꯤꯅꯤꯁꯇꯔꯅ ꯐꯣꯡꯗꯣꯛꯂꯤꯕ ꯋꯥꯐꯝꯁꯤꯗꯗꯤ ꯀꯃꯥꯏꯅ ꯌꯦꯡꯕꯤꯕꯒꯦ? ꯑꯣꯖꯥ ꯃꯥꯡꯁꯦ ꯀꯩꯅꯣꯅꯤ, ꯑꯩ ꯀꯩꯅꯣꯝꯇ ꯁꯨꯝ ꯄꯟꯖꯍꯧꯒꯦꯀꯣ꯫ ꯍꯥꯏꯗꯤ ꯃꯇꯝꯁꯨ ꯂꯣꯏꯁꯤꯜꯂꯛꯇ꯭ꯔꯕꯅꯤꯅ꯫ ꯑꯣꯖꯥ, ꯁꯤꯒꯤ ꯇꯣꯄꯤꯛꯁꯤ ꯂꯥꯛꯇ꯭ꯔꯤꯉꯩꯗ ꯍꯣꯏ, ꯄꯦꯄꯔ ꯑꯃꯗꯤ ꯌꯥꯎꯗ ꯀꯣꯇꯨꯒꯤ ꯃꯇꯝ ꯀꯛꯇꯕ ꯏꯀꯣꯅꯣꯃꯤꯛ ꯕ꯭ꯂꯣꯀꯦꯠ ꯍꯟꯗꯣꯛꯈ꯭ꯔꯦ, ꯄꯨꯡ 48 ꯃꯇꯝ ꯊꯥꯈ꯭ꯔꯦ ꯍꯥꯏꯕ ꯄꯣꯠ ꯑꯃ ꯌꯥꯎꯔꯤꯕ ꯁꯤꯗꯀꯣ꯫ ꯍꯣꯏ, ꯑꯣꯖꯥ꯫ ꯁꯤꯗꯁꯨ ꯁꯝꯖꯤꯟꯖꯍꯧꯔꯒꯦ꯫ ꯌꯥꯏ, ꯌꯥꯏ꯫ ꯁꯝꯖꯤꯟꯖꯍꯧꯔꯒꯦꯗꯤ ꯑꯅꯤꯁꯤ ꯌꯥꯝ ꯀꯣꯔꯤꯂꯦꯇꯦꯠ ꯑꯣꯏꯌꯦꯕꯀꯣ꯫ ꯍꯧꯖꯤꯛ ꯃꯤꯅꯤꯁꯇꯔ ꯕꯁꯨꯝꯅ, ꯑꯩꯈꯣꯏꯒꯤ ꯑꯣꯅꯔꯦꯕꯜ ꯃꯤꯅꯤꯁꯇꯔ ꯕꯁꯨꯝꯅ ꯍꯥꯏꯕꯤꯔꯤꯕ ꯋꯥꯐꯝꯁꯤ ꯌꯥꯝꯅ ꯐꯩꯀꯣ꯫ ꯑꯗꯨꯕꯨ ꯆꯍꯤ 2025ꯀꯤ ꯑꯅꯧꯕ ꯆꯍꯤ ꯂꯥꯛꯄꯒ ꯏꯔꯣꯏ ꯂꯣꯏꯅ ꯁꯤꯒꯤ ꯊꯕꯛꯁꯤ ꯇꯁꯦꯡꯅ ꯃꯥꯏ ꯄꯥꯛꯅ ꯄꯥꯡꯊꯣꯛꯄꯤꯕ ꯉꯝꯕ ꯑꯣꯏꯁꯅꯨ ꯍꯥꯏꯕ ꯊꯝꯖꯒꯦ꯫ ꯍꯣꯏ꯫ ꯉꯁꯤ ꯐꯥꯎꯕꯗ ꯑꯩꯈꯣꯏ ꯃꯤꯅꯤꯁꯇꯔꯒꯤ ꯃꯆꯥ ꯃꯁꯨ ꯑꯝꯇ ꯑꯩꯈꯣꯏ ꯁꯨꯃꯥꯏꯅ ꯑꯩꯈꯣꯏ ꯗ꯭ꯔꯥꯏꯚꯤꯡ ꯂꯥꯏꯁꯦꯟꯁ ꯌꯥꯎꯗꯅ ꯅꯠꯇ꯭ꯔꯒꯅ ꯑꯩꯈꯣꯏ ꯗ꯭ꯔꯪꯛ ꯑꯦꯟ ꯗ꯭ꯔꯥꯏꯚ ꯀꯣ, ꯑꯩꯈꯣꯏ ꯌꯨ ꯊꯛꯆꯤꯜꯂꯒ ꯒꯥꯔꯤ ꯊꯧꯔꯝꯃꯦ ꯈꯣꯠꯂꯝꯃꯦ ꯍꯥꯏꯕꯒꯤ ꯄꯥꯎ, ꯐꯥꯔꯦ ꯄꯨꯜꯂꯦ ꯍꯥꯏꯕ ꯄꯥꯎꯁꯦ ꯉꯁꯤ ꯑꯩꯈꯣꯏ ꯁꯨꯛ ꯁꯥꯡꯕꯗꯤ ꯑꯩꯈꯣꯏ ꯇꯥꯔꯛꯇ꯭ꯔꯤ ꯍꯥꯏꯇꯥꯔꯦꯀꯣ꯫ ꯑꯗꯨꯕꯨ ꯑꯅꯧꯕ ꯆꯍꯤꯒꯤ ꯃꯥꯒꯤ ꯑꯣꯏꯕ ꯈꯣꯡꯊꯥꯡꯁꯤ ꯌꯥꯝ ꯐꯩ꯫ ꯑꯩꯈꯣꯏ ꯃꯥꯏ ꯄꯥꯛꯅ ꯄꯥꯡꯊꯣꯛꯄꯁꯨ ꯉꯝꯕ ꯑꯣꯏꯁꯅꯨ꯫ ꯀꯔꯝꯕ ꯃꯤꯅꯤꯁꯇꯔ, ꯀꯔꯝꯕ MLAꯒꯤ ꯃꯆꯥꯅꯣ ꯑꯃꯨꯛꯇꯪꯗꯤ ꯃꯔꯥꯏꯕꯛ ꯊꯤꯕ ꯑꯃ ꯑꯩꯈꯣꯏ ꯃꯤꯅꯤꯁꯇꯔꯅꯒꯤ ꯄꯋꯥꯔꯗꯒꯤ ꯐꯥꯔꯦ ꯍꯥꯏꯕꯗꯣ ꯅꯪ ꯎꯔꯀꯥꯟꯗ, ꯐꯥꯔꯀꯥꯟꯗ ꯂꯣꯀꯞꯇ ꯑꯍꯤꯡ ꯑꯃ ꯂꯩꯔꯦ ꯍꯥꯏꯕꯒꯤ ꯄꯥꯎ ꯇꯥꯔꯒꯗꯤ ꯑꯩꯈꯣꯏꯁꯦ, "ꯑꯣ, ꯃꯥꯟꯅꯕ ꯈꯨꯟꯅꯥꯏ ꯑꯃ ꯂꯥꯛꯑꯦꯍꯦ, ꯃꯥꯟꯅꯅ ꯌꯦꯡꯉꯦ" ꯍꯥꯏꯕꯗꯣ ꯑꯩꯈꯣꯏ ꯍꯥꯏꯕ ꯉꯝꯕꯒꯤ ꯑꯣꯏꯕ ꯀꯩꯅꯣꯗꯣ ꯑꯩꯈꯣꯏ ꯂꯩꯌꯦ ꯂꯧꯖꯗꯣꯏꯅꯤꯀꯣ꯫ ꯑꯗꯣ ꯍꯧꯖꯤꯛ ꯂꯩꯔꯤꯕ ꯐꯤꯕꯝꯁꯤꯗ ꯑꯩꯈꯣꯏ ꯂꯩꯔꯤꯕ ꯑꯣꯐꯤꯁꯥꯔꯁꯤꯡꯒꯤ ꯃꯔꯛꯇꯁꯨ ꯑꯗꯨꯝ ꯃꯕꯨꯛꯆꯦꯜ ꯁꯦꯡꯕ, ꯃꯤꯌꯥꯝ ꯈꯟꯕꯁꯨ ꯑꯗꯨꯝ ꯃꯌꯥꯝ ꯌꯥꯎꯔꯤꯀꯣ꯫ ꯑꯗꯨꯕꯨ ꯂꯩꯔꯤꯕ ꯄꯣꯠꯁꯛꯁꯤ ꯑꯗꯨꯝ ꯒꯥꯔꯤ ꯍꯦꯛ ꯈꯥꯝꯕꯒ "ꯑꯩ ꯃꯤꯅꯤꯁꯇꯔ ꯃꯆꯥꯅꯤ, ꯑꯩ MLA ꯃꯆꯥꯅꯤ" ꯍꯥꯏꯔꯗꯤ ꯑꯗꯨꯝ ꯑꯩ ꯆꯦꯛ ꯇꯧꯔꯝꯗꯧ ꯃꯥꯟꯗꯦꯅ ꯈꯟꯕꯗꯣꯀꯣ꯫ ꯑꯗꯨꯕꯨ ꯁꯤꯗꯩꯗ ꯉꯁꯥꯏꯒꯤ ꯃꯤꯅꯤꯁꯇꯔꯅ ꯑꯃꯨꯛ ꯉꯁꯥꯏꯒꯤ MLAꯒꯤ ꯃꯆꯥ ꯑꯣꯏꯒꯦꯔꯥ, ꯃꯤꯅꯤꯁꯇꯔꯒꯤ ꯃꯆꯥ ꯑꯣꯏꯒꯦꯔꯥ, ꯆꯍꯤ ꯁꯨꯗꯅ ꯉꯁꯥꯏꯒꯤ ꯒꯥꯔꯤ ꯊꯧꯕ, ꯆꯍꯤ ꯁꯨꯗꯅ ꯑꯃꯁꯨꯡ ꯌꯨ ꯊꯛꯂꯒ ꯒꯥꯔꯤ ꯊꯧꯕꯁꯤꯡ ꯐꯥꯕꯗ ꯑꯌꯥꯕ ꯄꯤꯔꯦꯒ ꯍꯥꯏꯕ ꯋꯥꯐꯝꯁꯤ ꯌꯥꯝ ꯐꯩꯀꯣ꯫ ꯑꯃꯨꯛꯇꯪ ꯑꯅꯧꯕ ꯆꯍꯤꯒꯤ ꯑꯅꯧꯕ ꯈꯨꯗꯣꯜ ꯑꯣꯏꯅ ꯀꯔꯝꯕ MLA, ꯀꯔꯝꯕ ꯃꯤꯅꯤꯁꯇꯔꯒꯤ MLAꯒꯤ ꯃꯆꯥꯅꯣ ꯑꯃꯨꯛꯇꯪ ꯃꯔꯥꯏꯕꯛ ꯊꯤꯕ ꯅꯠꯇ꯭ꯔꯒ ꯃꯔꯥꯏꯕꯛ ꯐꯕꯀꯣ, ꯑꯃꯨꯛꯇꯪꯗꯤ ꯌꯥꯎꯍꯟꯕꯤꯔꯀꯥꯟꯗ ꯃꯥꯟꯅꯕ ꯈꯨꯟꯅꯥꯏ ꯑꯃ ꯑꯣꯏꯅꯀꯣ, ꯂꯣꯁꯤ ꯐꯖꯅ ꯑꯩꯈꯣꯏ ꯆꯠꯍꯟꯕꯗꯣ ꯑꯩꯈꯣꯏ ꯑꯣꯏꯕ ꯑꯣꯏꯔꯁꯅꯨ ꯍꯥꯏꯅ ꯑꯩ ꯊꯝꯖꯔꯒ ꯁꯤꯗꯤ ꯇꯦꯟꯇꯛꯅ ꯊꯝꯖꯔꯒꯦꯀꯣ꯫ ꯑꯗꯨ ꯉꯁꯥꯏ ꯄꯨꯡ ꯆꯞ ꯃꯥꯟꯅꯩ, ꯁꯤꯒ ꯆꯞ ꯃꯥꯟꯅꯩ꯫ ꯉꯁꯥꯏ ꯍꯥꯏꯖꯈꯤꯕꯗꯣ, ꯀꯥꯡꯄꯣꯛꯄꯤꯗ SP ꯑꯣꯏꯅ ꯄꯨꯔꯤꯕ IPS officer ꯑꯃ ꯃꯃꯥꯏ ꯊꯨꯒꯥꯏꯗꯅ ꯏ ꯇꯥꯍꯟꯗꯅ ꯉꯁꯥꯏ ꯁꯣꯛꯍꯜꯂꯕ IPS ꯑꯣꯐꯤꯁꯥꯔꯗꯣ ꯀꯣꯇꯨ ꯉꯁꯤꯗꯤ ꯀꯝꯄ꯭ꯔꯣꯃꯥꯏꯁ ꯇꯧꯅꯈ꯭ꯔꯦꯕꯀꯣ꯫ ꯅꯨꯡꯉꯥꯏꯇ꯭ꯔꯣ ꯂꯤꯂꯥꯁꯦ, ꯑꯣꯖꯥ ꯃꯥꯡꯁꯥ? ꯌꯥꯝ ꯅꯨꯡꯉꯥꯏꯕ ꯂꯤꯂꯥꯅꯤꯗ꯫ ꯁ꯭ꯋꯥꯏꯁꯤꯗꯩꯗ ꯑꯩꯈꯣꯏꯒꯤ ꯇꯣꯉꯥꯟꯕ ꯁ꯭ꯇꯦꯠ ꯐꯣꯔꯁꯅ, ꯑꯦꯅꯤ ꯁꯦꯀ꯭ꯌꯨꯔꯤꯇꯤ ꯐꯣꯔꯁ ꯑꯃꯗ ꯀꯩꯒꯨꯝꯕ ꯋꯥ ꯑꯀꯟꯕ ꯉꯥꯡꯍꯧꯕ ꯑꯣꯏꯇꯥꯔꯒꯗꯤ ꯉꯁꯥꯏꯗ ꯕꯨꯠꯅ ꯀꯥꯎꯕꯅꯤ ꯈꯪꯗꯦ, ꯅꯠꯇ꯭ꯔꯒꯅ ꯁꯩ ꯅꯥꯀꯟ ꯑꯃ ꯑꯩꯈꯣꯏꯒꯤ ꯇꯤꯌꯥꯔ ꯒ꯭ꯌꯥꯁꯀꯤ ꯃꯔꯣꯟ ꯄꯥꯟꯕꯅꯤ ꯈꯪꯗꯦ ꯀꯣ, ꯑꯩꯈꯣꯏ ꯃꯑꯣꯡ ꯃꯔꯤꯟ ꯇꯥꯗꯕ ꯌꯥꯏꯑꯕ꯫ ꯑꯗꯨꯕꯨ ꯅꯣꯡꯃꯩ ꯁꯣꯐꯤꯁꯇꯤꯀꯦꯠ ꯑꯐꯕ ꯅꯣꯡꯃꯩ ꯃꯈꯜ ꯑꯐꯕ ꯄꯥꯏꯕ, AKꯗꯩ ꯍꯧꯔꯒ M16 ꯌꯥꯎꯅ ꯄꯥꯏꯕ ꯑꯗꯨꯒꯨꯝꯕ ꯑꯩꯈꯣꯏ ꯀꯣꯇꯨꯒꯤ ꯕꯣꯗꯤ ꯒꯥꯔꯗ ꯀꯥꯡꯕꯨ ꯍꯥꯏꯇꯥꯔꯦꯀꯣ, ꯃꯤꯂꯤꯇꯔꯤꯒꯤ ꯑꯥꯔꯃꯤ ꯌꯨꯅꯤꯐꯣꯔꯝ ꯁꯦꯠꯄ ꯑꯗꯨꯒꯨꯝꯕ ꯉꯁꯥꯏꯒꯤ ꯇꯤꯝꯅ ꯉꯥꯛꯑ ꯊꯝꯕ ꯀꯣꯇꯨꯅ ꯆꯪꯁꯤꯜꯂꯛꯄ ꯑꯗꯨꯒꯨꯝꯕ, ꯑꯗꯨꯁꯨ ꯀꯗꯥꯏꯗ? ꯑꯩꯈꯣꯏꯒꯤ ꯎꯌꯣꯛ ꯆꯤꯡ ꯍꯥꯏꯅ ꯑꯩꯈꯣꯏꯒꯤ ꯃꯩꯇꯩꯁꯤꯡꯒꯤ ꯑꯣꯏꯕ ꯃꯃꯤꯡ ꯊꯣꯜꯂꯒ ꯂꯩꯕ ꯑꯗꯨꯝ ꯎꯌꯣꯛ ꯆꯤꯡꯁꯦ ꯃꯣꯏꯅ ꯁꯥꯏꯕꯣꯜꯒ ꯊꯣꯟꯖꯜꯂꯒ ꯉꯁꯥꯏꯒꯤ ꯑꯗꯨꯗꯩꯗ ꯅꯨꯃꯤꯠ 5ꯅꯤ ꯆꯨꯞꯅ 24ꯗꯒꯤ ꯍꯧꯔꯒ ꯂꯦꯞꯇꯅ ꯕꯥꯏ ꯕꯥꯏ ꯅ꯭ꯌꯨ ꯌꯔꯁ ꯗꯦ ꯐꯥꯎꯗ ꯑꯗꯨꯝ, ꯍꯦꯄꯤ ꯅ꯭ꯌꯨ ꯌꯔ ꯐꯥꯎꯗ ꯕꯣꯝꯅ ꯅꯣꯡꯃꯩꯅ ꯑꯗꯨꯝ ꯂꯥꯟꯗꯥꯔꯒ ꯑꯗꯨꯝ ꯋꯤꯁ ꯄꯤꯔꯛꯄ ꯑꯗꯨꯒꯨꯝꯕ ꯀꯨꯀꯤꯁꯤꯡꯒꯤ ꯅꯨꯃꯤꯠ 5ꯅꯤ ꯆꯨꯞꯅ ꯅꯣꯡꯃꯩ ꯀꯥꯞꯄꯛꯄ ꯑꯩꯈꯣꯏ ꯈꯥꯃꯦꯟ ꯀꯩꯅꯣꯒꯤ ꯑꯩꯈꯣꯏ ꯊꯝꯅꯥꯄꯣꯛꯄꯤꯒꯤ ꯑꯦꯔꯤꯌꯥꯗ ꯍꯥꯏꯇꯥꯔꯦꯀꯣ, ꯑꯗꯨꯒꯨꯝꯕ ꯅꯨꯃꯤꯠ 5ꯅꯤ ꯆꯨꯞꯅ ꯅꯣꯡꯃꯩ ꯀꯥꯞꯄꯛꯄ ꯃꯐꯝꯗꯨꯗ ꯉꯁꯥꯏꯒꯤ ꯌꯥꯔꯔꯣꯏ ꯈꯪꯉꯛꯄꯗꯒꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯅꯝꯗꯅ ꯀꯨ ꯇꯧꯁꯤꯜꯂꯒ ꯂꯩꯁꯤꯟꯈꯤꯕ ꯖꯒꯥ ꯍꯥꯏꯇꯥꯔꯦꯀꯣ꯫ ꯁꯤꯗꯩꯗ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤ ꯂꯧꯊꯣꯛꯅꯅꯕꯒꯤ ꯃꯇꯝ ꯊꯥꯕꯀꯣ꯫ ꯃꯇꯝ ꯊꯥꯕꯗ ꯄꯨꯡ 3, ꯃꯇꯝ ꯊꯥ ꯄꯨꯡ 3ꯗ ꯂꯧꯊꯣꯛꯇꯕꯗꯒꯤ ꯃꯣꯏ ꯑꯗꯒꯤ ꯅꯍꯥ ꯃꯌꯥꯝ, ꯅꯨꯄꯤ ꯃꯌꯥꯝꯅꯦ ꯍꯥꯏ ꯀꯣ, ꯑꯗꯨꯕꯨ ꯑꯔꯣꯏꯕꯗꯗꯤ ꯁꯤꯟ ꯑꯃ ꯎꯔꯦꯗꯅꯀꯣ꯫ ꯅꯍꯥ ꯃꯌꯥꯝ, ꯅꯨꯄꯤ ꯃꯌꯥꯝꯗꯣ ꯀꯅꯥꯅ ꯉꯥꯛꯂꯧ ꯄꯤ ꯍꯥꯏꯕꯨ ꯀꯣꯇꯨꯅ꯫ ꯀꯣꯇꯨꯁꯦ ꯀꯅꯥꯅ ꯉꯥꯛꯂꯧ ꯄꯤ ꯊꯝꯒꯦ, ꯕꯣꯗꯤꯒꯥꯔꯗ ꯇꯧ ꯊꯝꯒꯦ ꯍꯥꯏꯕꯨ ꯉꯁꯥꯏꯒꯤ ꯇꯦꯔꯣꯔꯤꯁ ꯃꯌꯥꯝꯗꯨꯅꯀꯣ, ꯈꯨꯠꯂꯥꯏ ꯃꯇꯤꯛ ꯆꯥꯅ ꯄꯥꯏꯕ AK, ꯑꯗꯒꯤ M16, uniform ꯐꯖꯅ ꯁꯦꯠꯄ ꯀꯥꯡꯕꯨꯁꯤꯡꯗꯨꯅ SPꯒꯤ ꯑꯣꯐꯤꯁ ꯇꯥꯟꯅ ꯂꯥꯟ ꯑꯗꯨꯝ ꯅꯨꯡ ꯊꯣꯝꯖꯤꯟꯕꯗ ꯅꯣꯡꯃꯩ ꯄꯥꯏꯕ ꯌꯥꯝ ꯆꯪꯁꯤꯜꯂꯛꯏꯅꯦꯕ, ꯅꯠꯇ꯭ꯔꯥ? ꯑꯗꯨꯗ ꯍꯜꯂꯒ ꯅꯣꯡꯃꯩ ꯀꯥꯞꯇ꯭ꯔꯤꯕꯅꯦꯕ, ꯑꯣꯖꯥ ꯃꯥꯡꯁꯥ꯫ ꯑꯗꯨ ꯂꯥꯁꯇ ꯑꯦꯟ ꯑꯣꯐ ꯗꯦ SPꯗ ꯏ ꯊꯣꯛꯂꯀꯥꯟꯗ, ꯁꯣꯛꯂꯀꯥꯟꯗꯨꯗ ꯃꯗꯨꯒꯤ ꯍꯟꯕ ꯀꯅꯥꯗ ꯈꯔ ꯁꯣꯛꯑꯦ ꯍꯥꯏꯅꯦꯕꯀꯣ꯫ ꯑꯗꯨꯒꯨꯝꯕ ꯁꯥꯊꯤꯅ ꯅꯣꯡꯃꯩ, ꯁꯣꯐꯤꯁꯇꯤꯀꯦꯠ ꯅꯣꯡꯃꯩ ꯑꯐꯕ ꯄꯥꯏꯔ ꯆꯪꯈꯤꯕ ꯀꯥꯡꯕꯨ, ꯉꯥꯛꯂꯧ ꯄꯤꯔ ꯊꯝꯕ, ꯀꯣꯇꯨ ꯉꯥꯛꯑ ꯊꯝꯕ ꯑꯗꯨꯒꯨꯝꯕ ꯀꯥꯡꯕꯨꯁꯤꯡꯗꯣ ꯀꯩꯗꯧꯔꯒꯦꯕꯨ, ꯀꯣꯇꯨ ꯍꯥꯏꯕ ꯀꯥꯡꯕꯨꯁꯤꯡꯗꯣ ꯑꯗꯨꯒ ꯑꯃꯨꯛ ꯒꯚꯔꯟꯃꯦꯟꯠꯒ ꯌꯥꯁꯟꯅꯔꯀꯥꯟꯗ ꯕꯟ ꯕ꯭ꯂꯣꯀꯦꯠ ꯍꯟꯗꯣꯛꯑꯦ ꯍꯥꯏꯔꯛꯏꯅꯦꯕꯀꯣ꯫ ꯑꯗꯨ ꯇꯥꯔꯒꯗꯤ ꯀꯣꯇꯨꯁꯤ, ꯉꯁꯥꯏ ꯑꯦꯔꯤꯌꯥꯁꯤꯗ ꯀꯣꯇꯨꯁꯤ ꯀꯔꯝꯕ ꯃꯤꯂꯤꯇꯔꯤ ꯄꯋꯥꯔ ꯑꯃ, ꯀꯔꯝꯕ ꯃꯥꯂꯦꯝꯁꯤꯗꯒꯤ ꯀꯔꯝꯕ ꯇꯦꯔꯣꯔꯤꯁ ꯀꯥꯡꯕꯨ ꯑꯃꯅ ꯉꯥꯛꯑ ꯊꯝꯃꯕꯅꯣ ꯍꯥꯏꯕꯁꯤ ꯑꯩꯈꯣꯏ ꯀꯣꯏꯁꯟ ꯍꯪꯕ ꯂꯥꯛꯑꯦꯕꯀꯣ꯫ ꯑꯗꯣ ꯑꯗꯨꯒꯨꯝꯕ ꯃꯌꯥꯝꯗꯨꯗꯤ ꯑꯩꯈꯣꯏ ꯍꯧꯖꯤꯛ ꯃꯈꯥ ꯇꯥꯅ ꯇꯥꯗ꯭ꯔꯤꯀꯣ꯫ ꯒꯚꯔꯟꯃꯦꯟꯠꯀꯤ ꯄ꯭ꯔꯣꯁꯤꯗꯤꯡ ꯃꯌꯥꯝ ꯂꯩꯔꯝꯕ ꯌꯥꯏ, ꯐꯥꯕ ꯄꯨꯟꯕ ꯇꯧꯅꯕ ꯈꯣꯠꯅꯕ ꯃꯌꯥꯝ ꯂꯩꯔꯝꯕ ꯌꯥꯏꯀꯣ꯫ ꯑꯗꯨꯕꯨ ꯅꯨꯃꯤꯠꯇꯨꯒꯤ ꯅꯠꯇ꯭ꯔꯒ ꯅꯣꯡꯉꯥꯟꯕꯗꯨꯗ, ꯅꯨꯃꯤꯠꯇꯨꯗ ꯊꯣꯛꯏꯕ ꯄ꯭ꯔꯣꯕ꯭ꯂꯦꯝꯗꯨꯗ SPꯒꯤ ꯑꯣꯐꯤꯁꯇꯨ ꯑꯩꯈꯣꯏꯒꯤ ꯑꯦꯇꯦꯛ ꯇꯧꯅꯕ ꯍꯣꯠꯅꯔꯛꯄ ꯃꯇꯝꯗ ꯁꯦꯟꯇ꯭ꯔꯦꯜ ꯁꯦꯀ꯭ꯌꯨꯔꯤꯇꯤ ꯐꯣꯔꯁ ꯑꯝꯇ ꯂꯩꯇꯕ꯭ꯔꯥ? CRPFꯀꯤ, BSFꯀꯤ ꯅꯠꯇ꯭ꯔꯒꯅ ꯃꯣꯏꯒꯤ ꯔꯥꯞꯀꯤ ꯂꯩꯔꯤꯕ ꯃꯌꯥꯝ ꯑꯃ ꯗꯤꯄ꯭ꯂꯣꯏ ꯇꯧꯈꯤꯕ, ꯑꯗꯒꯤ ꯑꯩꯈꯣꯏ ꯃꯅꯤꯄꯨꯔꯗ ꯆꯪꯈꯤꯕ ꯑꯗꯨꯒꯨꯝꯕ ꯉꯁꯥꯏꯒꯤ ꯁꯦꯀ꯭ꯌꯨꯔꯤꯇꯤ ꯀꯝꯄꯅꯤ ꯃꯌꯥꯝꯗꯨ ꯀꯥꯏ ꯀꯥꯏ ꯂꯩꯈ꯭ꯔꯦ ꯀꯣ? ꯀꯥꯏ ꯀꯥꯏ ꯂꯩꯈ꯭ꯔꯦ ꯀꯣꯏꯁꯟ ꯂꯥꯛꯇ꯭ꯔꯣ? ꯃꯥꯅꯦ꯫ ꯑꯗꯨꯅ ꯃꯌꯥꯝꯗꯨ ꯌꯦꯡꯉ ꯂꯩꯕ꯭ꯔꯥ? ꯍꯧꯖꯤꯛꯇꯤ ꯊꯣꯛꯈ꯭ꯔꯦ, ꯒꯣꯟ꯫ ꯍꯧꯖꯤꯛꯇꯤ ꯑꯍꯦꯟꯕ ꯁꯦꯀ꯭ꯌꯨꯔꯤꯇꯤ ꯐꯣꯔꯁ ꯊꯥꯖꯤꯜꯂꯦ ꯍꯥꯏꯔꯦ ꯑꯃꯨꯛ ꯀꯣꯟꯅ ꯑꯃꯨꯛꯀꯣ꯫ ꯍꯥꯟꯅ ꯆꯪꯈꯤꯕꯗꯨ ꯀꯥꯏ ꯂꯩꯈ꯭ꯔꯦ? ꯑꯅꯧꯕ ꯊꯥꯖꯤꯜꯂꯦ, ꯐꯔꯦ, ꯌꯥꯅꯈ꯭ꯔꯦ ꯀꯣꯇꯨ ꯍꯧꯖꯤꯛ꯫ ꯀꯣꯇꯨ ꯌꯥꯅꯕꯁꯤ ꯀꯩꯗꯧꯔꯦ? ꯑꯃꯨꯛ ꯄꯨꯡ 48 ꯃꯇꯝ ꯊꯥꯔꯤ ꯑꯃꯨꯛ ꯍꯥꯏꯔꯦ꯫ ꯄꯨꯡ 48 ꯃꯇꯝ ꯊꯥꯔꯤꯁꯤ ꯍꯧꯖꯤꯛꯀꯤ ꯂꯩꯔꯤꯕ ꯑꯩꯈꯣꯏꯒꯤ ꯎꯌꯣꯛ ꯆꯤꯡꯗ ꯊꯝꯃꯤꯕ CRPFꯁꯤ ꯇꯝꯄꯥꯛꯇꯒꯤ ꯂꯥꯛꯄ CRPF ꯂꯩꯕ ꯌꯥꯔꯣꯏ ꯍꯥꯏꯕꯒꯤ ꯑꯣꯏꯕ ꯑꯦꯖꯦꯟꯗꯥꯁꯨ ꯄꯤꯔꯤ ꯀꯣ꯫ Then ꯑꯃꯅ ꯑꯃꯨꯛ ꯀꯩꯗꯧꯔꯦ? ꯃꯣꯏ ꯀꯥꯡꯄꯣꯛꯄꯤꯗ ꯂꯩꯕ ꯀꯩꯅꯣ, ꯀꯩ ꯍꯥꯏꯇꯥꯔꯦ, ꯀꯥꯡꯄꯣꯛꯄꯤꯗ ꯂꯩꯕ ꯍꯥꯟꯅꯗꯒꯤ ꯗꯤꯄ꯭ꯂꯣꯏ ꯇꯧꯗꯨꯅ ꯂꯩꯕ 112 ꯁꯨꯕ CRPF company ꯑꯗꯨꯗꯒꯤ ꯃꯤ ꯊꯝꯒꯗꯕꯅꯤ ꯍꯥꯏꯒꯠꯂꯛꯑꯦꯕꯀꯣ꯫ ꯑꯗꯨꯒ ꯑꯃꯨꯛ ꯖꯤꯔꯤꯗꯅ ꯑꯃꯨꯛ ꯀꯩꯗꯧꯔꯦ? ꯖꯤꯔꯤꯗꯅ ꯃꯣꯏꯒꯤ ꯃꯤ ꯈꯔ ꯍꯥꯠꯂꯨꯕ CRPF ꯀꯥꯡꯕꯨꯁꯤꯡꯁꯦ ꯀꯩꯗꯧꯔꯦ? CRPF ꯂꯩ ꯌꯥꯔꯦ ꯍꯥꯏꯒꯠꯂꯛꯏ ꯄ꯭ꯔꯃꯥꯅꯤꯀꯣ꯫ ꯑꯗꯣ ꯉꯁꯥꯏ ꯑꯦꯔꯤꯌꯥꯁꯤꯗ ꯁꯦꯟꯇꯔꯒ ꯀꯣꯇꯨꯒ ꯅꯠꯇ꯭ꯔꯒ ꯁꯦꯟꯇꯔꯒ ꯀꯨꯀꯤꯁꯤꯡ ꯃꯔꯛꯇ ꯀꯔꯤ ꯗ꯭ꯔꯃꯥ ꯇꯧꯅꯔꯤꯒꯦ ꯍꯥꯏꯕꯁꯤ ꯑꯩꯈꯣꯏ ꯉꯁꯥꯏ ꯑꯦꯔꯤꯌꯥꯗ ꯈꯪꯍꯟꯕꯤꯌꯨ ꯍꯥꯏꯕꯁꯤꯅꯦ ꯑꯩ ꯄꯣꯏꯟꯠꯁꯤꯀꯣ꯫ ꯍꯣꯏ꯫ ꯈꯪꯍꯟꯕꯤꯌꯨ꯫ ꯑꯗꯨꯅ ꯑꯩꯈꯣꯏꯗ ꯈꯪꯍꯟꯕꯤꯌꯨ ꯍꯥꯏꯕꯗꯨꯅ ꯑꯩꯈꯣꯏꯒꯤ ꯀꯩꯅꯣꯅꯤ, ꯑꯩꯈꯣꯏꯒꯤ ꯑꯦꯄ꯭ꯔꯣꯆꯅꯤ꯫ ꯑꯗꯨꯒ ꯈꯪꯍꯟꯗꯕ ꯍꯥꯏꯕꯗꯨꯅ ꯃꯣꯏ ꯁꯔꯀꯥꯔꯒꯤ ꯁꯦꯟꯇꯔꯒꯤ ꯃꯊꯧꯅꯤ꯫ ꯑꯗꯣ ꯑꯩꯈꯣꯏ ꯀꯩꯗꯧꯃꯤꯟꯅꯁꯤꯒꯦ ꯍꯥꯏꯕꯗꯨꯅ ꯈꯨꯟꯗꯥꯃꯤꯟꯅꯔꯤꯕ ꯑꯩꯈꯣꯏ ꯃꯌꯥꯝꯒꯤ ꯑꯣꯏꯕ ꯐꯤꯔꯦꯞꯇ ꯂꯥꯛꯇꯥꯔꯦ ꯍꯧꯖꯤꯛꯀꯣ꯫ ꯑꯗꯨꯅ ꯑꯩ ꯍꯥꯏꯖꯅꯤꯡꯉꯤꯗꯤ ꯉꯁꯥꯏꯒꯤ ꯃꯤꯅꯤꯁꯇꯔ ꯕꯥꯁꯨꯝꯅ MLA ꯑꯃꯗꯤ ꯃꯤꯅꯤꯁꯇꯔꯒꯤ ꯃꯆꯥ ꯑꯣꯏꯔꯕꯁꯨ ꯆꯍꯤ ꯁꯨꯗꯅ ꯌꯨ ꯊꯛꯂꯒ ꯒꯥꯔꯤ ꯊꯧꯕꯁꯤꯡꯗꯣ ꯐꯥꯕꯗ ꯑꯩꯈꯣꯏ ꯐꯥꯖꯤꯜꯂꯨ, ꯐꯥꯎ ꯀꯥꯏꯅ ꯑꯣꯔꯗꯔ ꯊꯣꯛꯏꯁꯦ ꯆꯍꯤ 2025ꯀꯤ ꯑꯣꯏꯅ ꯑꯩꯈꯣꯏ ꯑꯅꯧꯕ ꯔꯦꯀꯣꯔꯠ ꯑꯃ ꯑꯣꯏꯅ, ꯑꯅꯧꯕ ꯆꯍꯤ ꯑꯃ ꯑꯣꯏꯅ, ꯑꯅꯧꯕ ꯉꯁꯥꯏꯒꯤ ꯀꯩꯅꯣ ꯑꯣꯏꯅ ꯃꯥꯏ ꯄꯥꯛꯄ ꯑꯣꯏꯔꯁꯅꯨ ꯍꯥꯏꯕꯁꯤꯒ ꯑꯩ ꯇꯦꯟꯇꯛ ꯊꯝꯖꯈ꯭ꯔꯦꯀꯣ꯫ ꯑꯗꯨꯒ then ꯁꯤꯒ ꯌꯥꯝ ꯃꯥꯟꯅꯅ ꯍꯥꯏꯇꯥꯔꯦ ꯄ꯭ꯔꯃꯥꯟꯅꯤꯀꯣ꯫ ꯑꯅꯧꯕ ꯆꯍꯤꯁꯤꯒꯤ ꯈꯨꯗꯣꯜꯅꯤ, 2025ꯀꯤ ꯑꯅꯧꯕ ꯈꯨꯗꯣꯜꯅꯤ, 2025ꯀꯤ ꯑꯅꯧꯕ ꯉꯁꯥꯏꯒꯤ ꯀꯩꯅꯣꯅꯤ, ꯌꯥꯅꯕ ꯀꯩꯅꯣꯅꯤ, ꯌꯥꯅꯕ ꯋꯥꯔꯣꯜꯅꯤꯀꯣ꯫ ꯍꯧꯖꯤꯛ ꯀꯣꯇꯨꯒ ꯌꯥꯅꯔꯦ ꯍꯥꯏꯁꯤ, ꯍꯟꯗꯣꯛꯑꯦ ꯍꯥꯏꯁꯤ, DC, SP ꯌꯥꯎꯅ ꯐꯝꯃꯤꯟꯅꯔꯦ ꯄꯥꯎ ꯇꯥꯔꯦ ꯀꯣ꯫ ꯀꯅꯥ ꯀꯅꯥ ꯈꯪꯗꯦ ꯐꯝꯃꯤꯟꯅꯔꯦ, ꯒꯣꯔꯃꯦꯟꯒꯤ ꯑꯣꯏꯕ ꯃꯤꯑꯣꯏ ꯈꯔ ꯐꯝꯃꯤꯟꯅꯔꯦ ꯄꯥꯎ ꯇꯥꯔꯦꯀꯣ꯫ ꯑꯣꯖꯥ ꯃꯥꯡꯁꯥ, ꯍꯧꯖꯤꯛ ꯃꯣꯏ ꯄꯨꯡ 48 ꯃꯇꯝ ꯊꯥꯔꯤ꯫ ꯂꯦꯠꯁꯤ ꯑꯩꯈꯣꯏ ꯌꯦꯡꯕ ꯇꯥꯏ, ꯍꯧꯖꯤꯛ ꯄ꯭ꯔꯃꯥꯟꯅꯤꯀꯣ, ꯌꯦꯡꯕ ꯇꯥꯏ꯫ ꯑꯗꯣ ꯀꯅꯥ ꯈꯪꯅꯤ, ꯍꯟꯗꯣꯛꯈ꯭ꯔꯦꯅ ꯍꯥꯏꯔꯒ, ꯍꯟꯗꯣꯛꯍꯜꯂꯒꯦ ꯍꯥꯏꯔꯒ ꯉꯁꯥꯏꯒꯤ ꯃꯣꯏ ꯃꯤ ꯃꯍꯨꯠ ꯁꯤꯟꯈꯤꯕꯁꯨ ꯌꯥꯏ꯫ ꯅꯠꯇ꯭ꯔꯒꯅ ꯍꯟꯗꯣꯛꯑꯦ ꯍꯥꯏꯔꯗꯤ ꯒꯣꯔꯃꯦꯟꯁꯨ ꯃꯥꯏꯊꯤꯒꯗꯧ ꯂꯩꯕꯅꯤꯅ ꯄꯣꯠꯇꯣ ꯍꯟꯗꯣꯛꯍꯜꯂꯣꯏ ꯀꯥꯏꯅ ꯃꯨꯛꯇꯅ ꯊꯝꯃꯒ ꯃꯅꯨꯡꯗ ꯑꯗꯨꯝ ꯁꯤꯟꯗꯣꯛꯅꯕꯁꯦ ꯄ꯭ꯔꯃꯥꯟꯅꯤꯀꯣ꯫ ꯁꯤꯗꯤ ꯑꯩꯈꯣꯏ ꯈꯪꯗ꯭ꯔꯦꯀꯣ꯫ ꯑꯗꯨꯕꯨ ꯀꯣꯇꯨꯅ, ꯑꯩꯅ ꯍꯥꯏꯖꯅꯤꯡꯉꯤꯗꯤ, ꯀꯣꯇꯨꯅ ꯃꯤ ꯍꯥꯠꯄ ꯉꯝꯃꯤ, ꯃꯤ ꯀꯟꯕ ꯉꯝꯃꯤ, ꯀꯣꯇꯨꯅ ꯃꯤ ꯊꯥꯗꯣꯛꯄ ꯉꯝꯃꯤ, ꯀꯣꯇꯨꯅ ꯔꯦꯟꯁꯝ ꯇꯥꯟꯕ ꯉꯝꯃꯤ, ꯀꯣꯇꯨꯅ ꯑꯦꯕ꯭ꯔꯤꯊꯤꯡ ꯈꯨꯗꯤꯡꯃꯛ ꯇꯧꯕ ꯉꯝꯃꯤ꯫ ꯑꯗꯣ ꯀꯣꯇꯨꯁꯦ ꯉꯁꯥꯏ ꯀꯔꯤ ꯑꯣꯏꯅꯤ ꯍꯥꯏꯕ ꯀꯣꯏꯁꯟ ꯑꯃ ꯂꯥꯛꯏꯅꯦꯕꯀꯣ꯫ ꯑꯗꯨꯅ ꯀꯣꯇꯨꯅ ꯃꯃꯥꯡꯗ ꯑꯩꯈꯣꯏ ꯑꯉꯥꯡ ꯑꯅꯤ ꯑꯍꯨꯝ ꯃꯥꯡꯈꯤꯕꯗ ꯐꯖꯅ ꯑꯩꯈꯣꯏ ꯍꯥꯏꯖ ꯅꯣꯟꯖꯔꯒ ꯄꯨꯊꯣꯔꯛꯇꯨꯅ ꯑꯩꯈꯣꯏ ꯀꯜꯂꯦ ꯀꯥꯏꯅ ꯑꯩꯈꯣꯏ ꯑꯗꯨꯝ ꯎꯔꯤ ꯑꯗꯨꯝ ꯉꯥꯏꯀꯣ, ꯑꯗꯨꯝ ꯀꯟꯈ꯭ꯔꯦ ꯑꯗꯨꯝ ꯉꯥꯏ, ꯅꯠꯇ꯭ꯔꯥ? ꯑꯗꯒꯤ ꯐꯥꯍꯟꯕꯁꯨ ꯑꯗꯨꯝ ꯀꯥꯡꯄꯣꯛꯄꯤꯗ ꯆꯪꯕꯗ ꯐꯥꯈ꯭ꯔꯤꯅꯤ, ꯅꯠꯇ꯭ꯔꯥ? ꯐꯥꯍꯟꯕꯁꯨ ꯃꯣꯏꯅ ꯃꯤ ꯐꯥꯍꯟꯕꯅꯤ, ꯀꯟꯕꯁꯨ ꯃꯣꯏ ꯑꯗꯨꯝ ꯀꯟꯕ ꯉꯝꯃꯤ, ꯅꯠꯇ꯭ꯔꯥ? ꯑꯗꯒꯤ ꯑꯗꯨꯒꯨꯝꯕ ꯃꯌꯥꯝꯗꯨ ꯑꯩꯈꯣꯏ ꯂꯣꯏꯅ ꯎꯔꯛꯄ ꯉꯥꯛꯇꯅꯤ꯫ ꯑꯗꯨ ꯂꯩꯔꯤꯕ ꯐꯤꯕꯝꯁꯤꯗ ꯀꯣꯇꯨꯅ ꯉꯁꯤꯐꯥꯎ ꯇꯧꯔꯤꯕ ꯊꯕꯛꯁꯤꯡꯁꯤꯗ ꯀꯣ, ꯏꯀꯣꯅꯣꯃꯤꯛ ꯕ꯭ꯂꯣꯀꯦꯠ ꯇꯧꯕ ꯑꯣꯏꯔꯣ, ꯑꯗꯒꯤ ꯑꯩꯈꯣꯏꯒꯤ ꯍꯥꯏꯋꯦ ꯂꯝꯕꯤꯁꯤꯡꯁꯤꯗ ꯃꯣꯏꯅ ꯉꯁꯤ ꯀꯨꯀꯤꯒꯤ ꯇꯦꯔꯣꯔꯤꯁꯁꯤꯡꯁꯤꯅ ꯂꯧꯅꯤꯡꯕ ꯄꯩꯁꯥ ꯂꯧꯕ, ꯑꯗꯩ ꯊꯨꯒꯥꯏꯅꯤꯡꯕ ꯃꯤ ꯊꯨꯒꯥꯏꯕ, ꯒꯥꯔꯤ ꯃꯩ ꯊꯥꯅꯤꯡꯉꯦ ꯊꯥꯕ, ꯑꯗꯒꯤ ꯌꯥꯅꯗ꯭ꯔꯦꯅ ꯃꯣꯏꯅ ꯒꯥꯔꯤ ꯏꯟꯊꯅꯤꯡꯉꯦ ꯏꯟꯊꯕ ꯃꯌꯥꯝ ꯇꯧꯔꯤꯁꯤꯡꯁꯦ ꯉꯁꯤ ꯐꯥꯎꯕꯗ ꯑꯩꯈꯣꯏ FIRꯕꯨꯗꯤ ꯂꯩꯔꯝꯒꯅꯤꯀꯣ, ꯀꯦꯁꯄꯨꯗꯤ ꯃꯌꯥꯝ ꯄꯥꯜꯂꯝꯒꯅꯤ, ꯁꯣꯔꯤ, ꯀꯝꯄ꯭ꯂꯦꯟ ꯑꯃ ꯂꯩꯔꯝꯒꯅꯤ, ꯀꯝꯄ꯭ꯂꯦꯟ ꯂꯧꯈꯠꯂꯝꯒꯅꯤ ꯄ꯭ꯔꯃꯥꯅꯤꯀꯣ꯫ ꯑꯗꯨꯕꯨ ꯑꯗꯨꯗ ꯆꯦꯟꯅꯕ ꯇꯣꯞ ꯂꯤꯗꯔ ꯑꯃ ꯐꯥꯔꯦ, ꯑꯗꯨ ꯆꯦꯟꯅꯕ ꯇꯣꯞ ꯂꯤꯗꯔ ꯑꯃ ꯑꯗꯨ ꯇꯧꯔꯦꯒ ꯍꯥꯏꯕꯗꯤ ꯉꯁꯤ ꯑꯩꯈꯣꯏ ꯇꯥꯈꯤꯗꯦ꯫ ꯑꯗꯨꯝ ꯑꯉꯥꯡ ꯑꯃ ꯐꯥꯔꯦ, ꯑꯅꯤ ꯐꯥꯔꯦ, ꯑꯍꯨꯝ ꯐꯥꯔꯦ꯫ ꯍꯧꯖꯤꯛꯁꯨ ꯇꯧꯔꯤ ꯃꯌꯥꯝꯁꯤꯡꯁꯦ, ꯆꯤꯡꯗ ꯑꯣꯄꯔꯦꯁꯟ ꯇꯧꯔꯤꯁꯤꯡꯁꯦ, ꯑꯣꯖꯥ ꯃꯔꯥꯡꯁꯥ, ꯄꯣꯝꯄꯤ ꯈꯔ ꯐꯥꯔꯦꯒ, ꯕꯦꯔꯦꯟ ꯈꯔ ꯐꯥꯔꯦꯒ ꯀꯣ, ꯑꯗꯒꯤ ꯅꯣꯡꯃꯩ ꯌꯥꯗꯣ ꯈꯔ, ꯁꯤ ꯂꯣꯏ ꯄꯨꯊꯣꯛꯏꯅꯦ ꯄ꯭ꯔꯃꯥꯅꯤꯀꯣ꯫ ꯑꯗꯣ ꯉꯔꯥꯡꯗꯤ ꯇꯝꯄꯥꯛꯀꯤ ꯄ꯭ꯂꯦꯟ ꯑꯦꯔꯤꯌꯥꯅꯤ, SPꯒꯤ ꯀꯥꯡꯄꯣꯛꯄꯤ ꯑꯦꯔꯤꯌꯥꯗꯣ, ꯑꯗꯨꯅ ꯇꯝꯄꯥꯛꯀꯤ ꯑꯦꯔꯤꯌꯥꯗꯨꯗ ꯅꯣꯡꯃꯩ ꯃꯇꯣꯟꯗ ꯑꯉꯥꯡꯕ ꯀꯤꯕ ꯑꯗꯨꯒꯨꯝꯕ ꯉꯁꯥꯏꯒꯤ ꯌꯨꯅꯤꯐꯣꯔꯝ ꯁꯦꯠꯄ ꯅꯣꯡꯃꯩ ꯐꯖ ꯐꯖꯕ ꯄꯥꯏꯕ ꯃꯌꯥꯝ ꯊꯣꯛꯄ ꯑꯩꯈꯣꯏ ꯎꯔꯦꯗꯅ ꯃꯌꯥꯝꯅꯤꯀꯣ꯫ ꯑꯗꯨꯁꯨ ꯀꯨꯀꯤꯒꯤ MLA ꯈꯔꯗꯤ ꯍꯥꯏꯔꯛꯄ ꯌꯥꯔꯤꯀꯣ꯫ ꯑꯗꯨꯁꯨ ꯇꯣꯏ ꯒꯟꯅꯤ ꯍꯥꯏꯔꯛꯀꯅꯤꯀꯣ, ꯑꯗꯨꯁꯨ ꯇꯣꯏ ꯒꯟ ꯀꯣ, ꯃꯣꯏꯗ ꯅꯦꯁꯅꯦꯜ ꯅ꯭ꯌꯨꯁꯁꯨ ꯍꯥꯏꯔꯕꯅꯤ꯫ ꯑꯗꯨꯅ ꯉꯁꯥꯏꯒꯤ ꯅꯍꯥꯟ ꯀꯥꯡꯄꯣꯛꯄꯤꯗ ꯌꯨꯅꯤꯐꯣꯔꯝ ꯁꯦꯠꯂꯒ ꯀꯣꯇꯨꯒꯤ ꯃꯇꯦꯡ ꯄꯥꯡꯕ ꯂꯥꯛꯄ ꯇꯦꯔꯣꯔꯤꯁ ꯀꯥꯡꯕꯨ, ꯁꯨꯗ ꯂꯩꯕ ꯀꯥꯡꯕꯨꯁꯤꯡꯗꯣ, ꯃꯣꯏꯅ ꯄꯥꯏ ꯈꯨꯠꯂꯥꯏꯗꯨꯗꯤ ꯇꯣꯏ ꯒꯟꯅꯤ ꯀꯥꯏ ꯍꯥꯏꯔꯛꯄꯁꯨ ꯌꯥꯏꯑꯕꯀꯣ꯫ ꯑꯗꯨ ꯇꯣꯏ ꯒꯟꯅꯤ ꯍꯥꯏꯔꯒ ꯑꯗꯨꯝ ꯂꯣꯏꯁꯤꯟꯈꯤꯗꯣꯏꯅꯤ ꯑꯣꯖꯥ ꯃꯌꯥꯝꯁꯦ꯫ ꯑꯗꯨꯅ ꯂꯩꯔꯤꯕ ꯐꯤꯕꯝꯁꯦ ꯑꯔꯨꯕ ꯐꯤꯕꯝꯅꯤ꯫ ꯂꯣꯏꯁꯤꯜꯂꯛꯄꯗ ꯑꯩ ꯍꯥꯏꯖꯅꯤꯡꯉꯤꯗꯤ, ꯑꯅꯧꯕ ꯆꯍꯤꯒꯤ ꯑꯅꯧꯕ ꯆꯍꯤ ꯂꯥꯛꯄꯒ ꯂꯣꯏꯅꯅ ꯇꯧꯕꯤꯅꯤꯡꯉꯤꯕ ꯊꯕꯛ ꯈꯨꯗꯤꯡꯃꯛꯁꯦ ꯃꯐꯝ ꯆꯥꯅ, ꯖꯒꯥ ꯆꯥꯅ ꯇꯧꯅꯕ ꯍꯣꯠꯅꯕ ꯃꯇꯝꯗ ꯑꯩꯈꯣꯏ ꯃꯥꯏ ꯄꯥꯛꯅ ꯄꯥꯡꯊꯣꯛꯄ ꯑꯣꯏꯕ ꯑꯣꯏꯁꯅꯨ꯫ ꯑꯗꯨꯒ ꯑꯩꯈꯣꯏꯒꯤ ꯑꯣꯏꯅꯗꯤ ꯑꯩꯈꯣꯏ ꯄꯨꯟꯁꯤꯜꯂꯀꯥꯟꯗ ꯑꯩꯈꯣꯏ ꯑꯃꯠꯇ ꯑꯣꯏꯅ one way, one approach, one slogan ꯑꯃꯗ ꯑꯩꯈꯣꯏ ꯃꯅꯤꯄꯨꯔ ꯀꯟꯅꯅꯕ ꯍꯣꯠꯅꯕ ꯃꯇꯝ ꯑꯣꯏꯔꯦ꯫ ꯊꯦꯡꯊꯔꯤꯕ ꯃꯈꯩ ꯃꯥꯡꯉꯤ, ꯊꯦꯡꯊꯔꯤꯕ ꯃꯈꯩ ꯑꯃꯥꯡꯕ ꯑꯣꯏ꯫ ꯑꯗꯨꯅ ꯑꯩꯈꯣꯏꯒꯤ ꯃꯄꯥꯡꯒꯜ ꯊꯨꯗꯦꯛꯅꯕ ꯍꯣꯠꯅꯕꯒꯤ ꯄ꯭ꯂꯥꯟ ꯑꯃꯁꯨ ꯂꯩ꯫ ꯊꯦꯡꯊꯔꯤꯕ ꯃꯈꯩ ꯑꯗꯨꯅ ꯑꯩꯈꯣꯏ ꯀꯨꯞꯅ ꯌꯦꯡꯕ ꯑꯃ ꯆꯪꯉꯦ ꯍꯥꯏꯕ ꯋꯥꯐꯝꯁꯦ ꯊꯝꯖꯔꯀꯥꯟꯗ ꯂꯣꯏꯁꯤꯟꯖꯒꯦ꯫